ꯃꯣꯏ ꯍꯋꯥꯏꯗꯣ ꯃꯤ ꯃꯉꯥꯒꯤꯗꯨꯗ ꯁꯨꯃꯥꯏꯅ ꯒ꯭ꯔꯣ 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 ꯑꯣꯠꯂꯒ ꯀꯧꯇꯥꯗꯣ ꯍꯩꯔꯛꯄꯗꯀꯣ ꯍꯋꯥꯏ ꯃꯀꯨ ꯑꯍꯨꯝꯒꯨꯝꯕ ꯌꯥꯎꯋꯦ꯫ ꯁꯤꯕꯅꯦ ꯑꯩꯈꯣꯏꯒꯤ ꯂꯕꯔ ꯃꯅꯥꯗꯣ ꯑꯗꯨꯗ ꯈꯔ ꯆꯥ, ꯑꯗꯒꯤ ꯄꯣꯂꯤꯊꯤꯟ ꯇꯥꯔꯝꯕꯗꯣ ꯀꯕꯣꯛ ꯀꯕꯣꯛ ꯆꯥꯝꯊꯣꯛꯑꯒ ꯑꯗꯨ ꯈꯔ ꯃꯥꯅꯦ, ꯍꯥꯞꯅꯤꯡꯉꯥꯏ ꯂꯩꯇ꯭ꯔꯕ꯫ ꯑꯗꯣ ꯍꯟꯗꯛꯀꯤ ꯌꯨꯝꯒꯤ ꯂꯥꯟꯖꯦꯟꯅꯕ ꯗꯣꯁꯥ ꯇꯥꯕꯗꯨꯗ ꯌꯥꯎꯔꯕꯅꯤ꯫ ꯊꯥꯗ꯭ꯔꯤꯉꯩꯗ ꯂꯩꯁꯥꯕꯤ ꯐꯥꯔꯦ ꯌꯦꯟꯗꯦꯝꯁꯦ꯫ ꯌꯦꯡꯉꯨ ꯃꯌꯥꯝ, ꯉꯁꯤꯗꯤ ꯑꯌꯨꯛꯇ ꯑꯣꯏꯔꯤꯕ ꯑꯩꯈꯣꯏꯒꯤ ꯋꯦꯗꯔꯒꯤ ꯐꯤꯕꯝꯁꯦ꯫ ꯅꯣꯡ ꯄꯨꯡꯃꯝ ꯃꯝꯈ꯭ꯔꯦ꯫ ꯑꯦꯔꯣꯄ꯭ꯂꯦꯟ ꯑꯃꯁꯨ ꯂꯩꯆꯤꯟ ꯃꯔꯛꯇ ꯄꯥꯏꯔ ꯂꯩꯔꯦ꯫ ꯑꯩꯈꯣꯏ ꯀꯥꯈꯠꯂꯛꯏꯁꯦ ꯑꯇꯩꯒꯤ ꯅꯠꯇꯦ, ꯑꯩꯅ ꯀꯥꯔꯛꯏꯁꯦ꯫ ꯁꯤꯗꯩꯗ ꯁꯤ ꯀꯩꯅꯣ ꯇꯧꯔꯤꯁꯦ, ꯁꯤ ꯐꯧ ꯂꯩꯔꯤꯁꯦ ꯀꯤꯆꯟ ꯋꯦꯁꯇꯨꯅꯦꯕ, ꯀꯝꯄꯣꯁ ꯁꯦꯝꯕꯗꯣ꯫ ꯑꯗꯩꯗ ꯍꯟꯗꯛꯁꯦ ꯅꯣꯡ ꯑꯗꯨꯝ ꯇꯥꯕꯗꯨꯗ ꯁꯤꯒꯤ ꯕꯣꯔꯥꯗ ꯍꯥꯟꯖꯤꯜꯂ ꯊꯝꯕꯗꯣ ꯑꯗꯨꯝ ꯐꯥꯎꯕꯅꯤꯅ ꯀꯤꯆꯟ ꯋꯦꯁꯁꯨ ꯑꯃꯨꯛ ꯑꯣꯏꯁꯜꯂꯦ꯫ ꯈꯔ ꯑꯗꯨꯝ ꯆꯣꯠ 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 ꯂꯥꯎꯔ ꯂꯩꯕ꯫ ꯑꯗ ꯆꯣꯠ ꯆꯣꯠ ꯂꯥꯎꯔ ꯂꯩꯕꯗꯣ ꯀꯩꯅꯣ ꯇꯧꯔꯛꯑꯦ꯫ ꯑꯩꯈꯣꯏꯅ ꯂꯧꯊꯣꯛ ꯈꯤꯇꯪ ꯁꯟꯗꯣꯛꯑꯒ ꯈꯤꯇꯪ ꯀꯪꯅꯕ, ꯆꯣꯠꯃꯜꯂꯁꯨ ꯆꯣꯠ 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 ꯂꯥꯎꯕꯗꯣ ꯐꯠꯇꯦꯅ, ꯌꯥꯝ ꯆꯣꯠꯃꯜꯂꯁꯨꯅ ꯈꯤꯇꯪ ꯁꯟꯗꯣꯛꯄꯗꯨꯗ ꯍꯧꯖꯤꯛ ꯋꯦꯗꯔꯁꯦ ꯁꯤ ꯐꯤꯕꯝꯁꯦ ꯇꯥꯔꯛꯑꯕꯅꯤꯅ ꯅꯣꯡ ꯆꯨꯁꯟꯈ꯭ꯔꯗꯤ ꯑꯃꯨꯛ ꯂꯣꯏꯅ ꯐꯔꯛ ꯇꯥꯔꯅꯤ꯫ ꯑꯗꯨꯅ ꯁꯤꯁꯦ ꯇꯥꯁꯟꯒꯦ, ꯇꯥꯁꯜꯂꯒ ꯆꯦꯔꯪ ꯀꯨꯞꯄꯤꯒꯦꯅ ꯀꯥꯈꯠꯂꯛꯏꯅꯤ꯫ ꯁꯤ ꯍꯌꯦꯡ ꯃꯇꯝ ꯐꯅꯌꯥꯝꯗꯤ ꯑꯣꯜꯂꯛꯑꯕꯅꯤ ꯁꯤ꯫ ꯌꯦꯡꯉꯨ, ꯀꯤꯆꯟ ꯋꯦꯁ ꯑꯣꯏꯔꯝꯕ꯫ ꯁꯤ ꯈꯔ ꯂꯩꯔꯗꯤ ꯐꯖꯅ ꯑꯣꯜꯂꯛꯑꯅꯤ꯫ ꯁꯤ ꯄꯣꯠ ꯃꯌꯥꯝꯁꯤꯒꯤꯗꯃꯛꯇ ꯕꯦꯁ ꯇꯥꯔꯗꯧꯅꯤ꯫ ꯑꯗꯨꯗꯤ ꯃꯌꯥꯝ ꯅꯣꯡ ꯇꯥꯗ꯭ꯔꯤꯉꯩꯗ ꯑꯩ ꯑꯁꯤ ꯑꯃꯨꯛꯇ ꯈꯔ ꯈꯣꯝꯖꯤꯟꯒꯦ, ꯇꯥꯁꯜꯂ ꯊꯝꯒꯦ꯫ ꯏꯕꯦꯝꯃꯒ ꯃꯃꯥꯒ ꯂꯥꯛꯑꯦ꯫ ꯃꯃꯥꯁꯦ ꯐꯌꯦꯡ ꯅꯤꯉꯣꯜꯅꯦꯕꯀꯣ, ꯆꯨꯔꯆꯥꯟꯄꯨꯔꯗ ꯌꯨꯝ ꯄꯥꯟꯕ꯫ ꯑꯗꯣ ꯍꯟꯗꯛꯀꯤ ꯌꯨꯝꯒꯤ ꯂꯥꯟꯖꯦꯟꯅꯕ ꯗꯣꯁꯥ ꯇꯥꯕꯗꯨꯗ ꯌꯥꯎꯔꯕꯅꯦ꯫ ꯑꯗꯨ ꯗꯦꯜꯂꯤꯗ ꯍꯧꯖꯤꯛ ꯏꯆꯥꯅꯨꯄꯤꯁꯦ ꯊꯕꯛ ꯇꯧꯔ ꯂꯩꯕꯒꯤ ꯏꯆꯥꯅꯨꯄꯤꯒꯤ ꯃꯅꯥꯛꯇꯅꯤ ꯂꯩꯔꯤꯁꯦ꯫ ꯑꯩꯈꯣꯏ ꯁꯤꯗ ꯂꯥꯛꯑꯒ ꯌꯥꯝ ꯍꯔꯥꯎꯔ ꯆꯠꯈꯤꯕ ꯃꯤꯁꯨ ꯌꯥꯎꯔꯤ꯫ ꯍꯥꯏꯗꯤ ꯁꯨꯃꯥꯏꯅ ꯀꯩꯝ ꯇꯧꯗꯦ ꯈꯣꯠꯇꯦꯅ꯫ ꯍꯔꯥꯎꯋꯦ ꯑꯩꯈꯣꯏꯁꯨ ꯌꯥꯝꯅ꯫ ꯑꯩꯈꯣꯏꯗꯨꯁꯨ ꯁꯨꯃꯥꯏꯅꯀꯣ ꯁꯦꯝ ꯌꯥꯕ ꯑꯣꯏꯔꯗꯤ ꯐꯗꯧꯕ꯫ ꯃꯤ ꯌꯥꯝꯕꯅꯤꯅ ꯆꯥ ꯐꯪꯉꯣꯏ꯫ ꯌꯥꯝ ꯀꯨꯏꯔꯦ ꯁꯨꯃꯥꯏꯅ ꯌꯦꯟꯁꯥꯡ ꯊꯥꯕ ꯈꯣꯠꯄꯒ ꯎꯗꯕꯁꯦ꯫ ꯑꯗ ꯑꯌꯥꯝꯕꯅ ꯃꯄꯥꯟꯂꯣꯝꯗ ꯂꯥꯛꯑꯀꯥꯟꯗ ꯆꯨꯝꯅ ꯄꯥꯝꯕꯤ ꯃꯔꯤ ꯃꯉꯥꯒ ꯊꯥꯕꯅꯤ, ꯈꯔ ꯌꯥꯝ ꯊꯥꯕꯁꯦ ꯌꯥꯎꯗꯦꯗꯅ꯫ ꯑꯗꯨ ꯌꯥꯎꯗꯕꯗꯨꯗ ꯃꯌꯥꯝꯅ ꯑꯁ ꯌꯥꯝ ꯍꯔꯥꯎ ꯍꯔꯥꯎꯅ ꯀꯩꯅꯣ ꯇꯧ ꯃꯌꯥꯝꯁꯦ ꯀꯩꯅꯣꯗꯒꯤ, ꯗ꯭ꯋꯥꯔꯀꯥꯗꯒꯤ ꯂꯥꯛꯄ, ꯑꯗꯒꯤ ꯀꯩꯅꯣꯗꯒꯤ, ꯅꯣꯏꯗꯥꯗꯒꯤ ꯊꯥꯞ ꯊꯥꯞꯅ ꯂꯥꯛꯑꯦꯕ, ꯁꯨꯝ ꯃꯣꯏ ꯌꯦꯡꯅꯤꯡꯕꯗꯣ꯫ ꯆꯦꯆꯦ, ꯕ꯭ꯂꯦꯁꯤ ꯆꯦꯆꯦ ꯂꯥꯛꯄꯁꯦ ꯍꯔꯥꯎꯕ꯭ꯔꯥ? ꯇꯨ ꯆꯦꯆꯦ ꯃꯅꯥꯛꯇ ꯂꯩꯔꯨꯔꯣꯗꯅ꯫ ꯃꯥꯃꯤ ꯂꯥꯛꯄ ꯍꯔꯥꯎꯈ꯭ꯔ ꯄꯣꯠꯅꯤ꯫ ꯍꯌꯦꯡ ꯁꯨꯇꯤꯅꯦ, ꯀꯣꯏꯔꯨꯁꯤꯔꯣ ꯑꯩꯈꯣꯏꯗ? ꯃꯥꯅ ꯀꯩꯅꯣ ꯇꯧꯕꯁꯦ, ꯅꯍꯥꯟꯁꯨ ꯑꯩꯈꯣꯏ ꯁꯤꯗ ꯂꯥꯛꯄ ꯐꯦꯃꯤꯂꯤ ꯑꯃꯗ ꯆꯠꯂꯨꯁꯦ ꯍꯥꯏ, ꯃꯥ ꯒꯥꯔꯤ ꯇꯣꯡꯈꯠꯈ꯭ꯔꯤꯅꯤ ꯀꯩꯅꯣ, ꯆꯠꯂꯗꯧꯅꯦ꯫ ꯄꯥꯝꯕꯤꯁꯦ ꯊꯥꯅꯤꯡꯕ ꯊꯥꯔꯣ, ꯑꯗꯨꯒ ꯑꯇꯩꯅ ꯆꯥꯊꯣꯛꯑꯣ꯫ ꯆꯥꯅꯤꯡꯕ ꯆꯥꯔꯣ꯫ ꯁꯤꯒꯤ ꯑꯅꯧꯕ ꯐꯨꯛꯄꯗꯨꯁꯨ ꯍꯥꯎꯕꯅꯦꯕ꯫ ꯍꯥꯎꯕꯅꯦ, ꯃꯔꯨꯁꯨ ꯌꯥꯎꯔꯒ ꯆꯥꯕ ꯌꯥꯕꯅꯦ꯫ ꯊꯥꯕ ꯌꯥꯕꯗꯣ꯫ ꯑꯗꯣ ꯑꯗꯨ ꯑꯆꯧꯕꯁꯦ ꯑꯗꯨꯝ ꯊꯥꯕꯗ ꯑꯗꯨꯝ ꯀꯝꯄꯜꯁꯔꯤ ꯂꯣꯏ ꯍꯧꯕꯗꯤ ꯂꯣꯏ ꯍꯧꯔꯅꯤ ꯁꯦ꯫ ꯌꯥꯝ ꯌꯥꯔꯦ ꯇꯣ꯫ ꯑꯁꯤꯒꯨꯝꯕ ꯊꯥꯗ꯭ꯔꯤꯉꯩꯗ ꯂꯩꯁꯥꯕꯤ ꯐꯥꯔꯦ ꯌꯦꯟꯗꯦꯝꯁꯦ꯫ ꯑꯩꯅ ꯎꯕ ꯅꯣꯏꯅ ꯃꯤꯅ ꯑꯄꯥꯝꯕ ꯄꯤꯔꯤꯉꯥꯏꯅꯦ ꯀꯥꯏꯅ ꯐꯖꯅ ꯊꯝꯕꯗꯣ꯫ ꯃꯥꯅꯦ, ꯃꯥꯅꯦ꯫ ꯇꯨ ꯁꯤꯗꯩꯗ ꯌꯦꯟꯗꯦꯝ ꯑꯩꯅ ꯉꯁꯥꯏ ꯐꯨꯛꯇꯠꯈꯤꯗ ꯉꯥꯏꯔꯤꯕꯅꯤ ꯁꯤꯒꯤꯁꯦ ꯆꯣꯡꯁꯦ꯫ ꯆꯥꯅꯤꯡꯗꯦ, ꯁꯤ ꯆꯥꯅꯤꯡꯉꯦ꯫ ꯑꯣ, ꯁꯧꯒ꯭ꯔꯤꯁꯦ ꯍꯦꯛꯁꯦ, ꯁꯧꯒ꯭ꯔꯤꯁꯦ ꯑꯁ ꯃꯌꯥꯝ, ꯁꯤꯒꯤꯁꯦ ꯈꯔ ꯈꯔ ꯃꯈꯥꯒꯤ ꯇꯥꯕꯁꯦ꯫ ꯑꯩ ꯑꯁꯤ ꯆꯥꯅꯤꯡꯉꯦ꯫ ꯁꯤ ꯇꯤꯟ ꯆꯥꯕ ꯅꯠꯇꯦꯕꯀꯣ, ꯁꯨꯡꯖꯜꯂꯤꯁꯦ꯫ ꯀꯩꯅꯣ ꯇꯧꯔꯛꯄ, ꯃꯇꯝ ꯂꯤꯁꯜꯂꯛꯄꯒꯤ, ꯀꯨꯏꯔꯛꯄꯒꯤꯀꯣ, ꯃꯇꯝ ꯂꯣꯏꯁꯜꯂꯛꯑꯕꯅꯤꯅ ꯑꯗꯨꯃꯥꯏꯅ ꯀꯣꯟꯁꯤꯜꯂꯛꯄꯗꯣ꯫ ꯈꯥꯏꯌꯦ, ꯌꯥꯝ ꯍꯥꯎꯇꯦ꯫ ꯀꯩꯕꯣ? ꯑꯩꯈꯣꯏ ꯁꯤꯗꯩꯗ ꯑꯌꯥꯝꯕ ꯂꯥꯛꯏꯁꯦ ꯁꯧꯒ꯭ꯔꯤꯁꯦ꯫ ꯑꯃꯨꯛ ꯃꯌꯥꯡꯒꯤꯗꯨꯗꯤ ꯃꯍꯥꯎ ꯃꯥꯟꯅꯗꯦ, ꯆꯨꯝꯅ ꯐꯪꯗꯕꯒꯤ ꯃꯌꯥꯝꯅ ꯁꯧꯒ꯭ꯔꯤ ꯈꯔ꯫ ꯑꯩꯗꯤ ꯁꯤ ꯆꯥꯅꯤꯡꯉꯦ꯫ ꯑꯣ, ꯌꯥꯏꯌꯦ, ꯑꯆꯧꯕꯁꯨ ꯍꯦꯛꯂꯛꯀꯦ꯫ ꯁꯤ ꯈꯤꯇꯪꯗ ꯍꯦꯛꯀꯦ꯫ ꯃꯥ ꯌꯥꯝ ꯆꯥ ꯌꯥꯗ꯭ꯔꯕꯅꯤꯅꯀꯣ꯫ ꯑꯁ, ꯍꯨꯃꯥꯡ ꯌꯦꯡꯉꯣ, ꯍꯨꯃꯥꯡ ꯌꯦꯡꯉꯣ꯫ ꯍꯨꯃꯥꯡ ꯑꯣꯔꯣ ꯇꯥꯔꯦ ꯂꯣꯏꯔꯦ꯫ ꯊꯝꯕ ꯌꯥꯕ꯭ꯔꯣ? ꯑꯩ ꯑꯝꯇ ꯆꯥꯗ꯭ꯔꯤꯌꯦ, ꯆꯥꯗ꯫ ꯌꯥꯝ ꯍꯥꯎꯕꯅꯦ꯫ ꯑꯣ, ꯁꯧꯒ꯭ꯔꯤꯁꯦ ꯏꯔꯣꯜꯂꯒꯁꯨ ꯆꯥꯅꯕ꯭ꯔꯣ? ꯑꯣ, ꯑꯩꯗꯤ ꯈꯪꯗꯦ ꯑꯗꯨꯗꯤ꯫ ꯁꯤꯡ ꯆꯅꯝ ꯐꯖꯅ ꯁꯨꯒꯥꯏꯔꯒ꯫ ꯁꯤ ꯈꯥꯃꯦꯟꯁꯤꯁꯨ ꯍꯦꯛꯈ꯭ꯔꯕꯅꯦ ꯍꯟꯗꯛ꯫ 10ꯃꯨꯛ ꯍꯧꯈ꯭ꯔꯕꯅꯦ꯫ ꯅꯠꯇꯦ, ꯂꯤꯔ ꯃꯔꯨ, ꯆꯥꯔ ꯂꯧꯅꯕ ꯊꯝꯃꯤꯕ꯫ ꯇꯨ ꯑꯅꯧꯕꯗꯤ ꯁꯤꯗ꯫ ꯁꯤꯁꯨ ꯌꯨꯝꯒꯤ ꯕꯥꯔꯃꯥꯁꯤꯀꯥꯗꯨꯅꯦꯕ꯫ ꯁꯤꯗ ꯐꯪꯗꯦꯗꯅ꯫ ꯑꯗꯣ ꯑꯩꯅ ꯃꯥꯏ ꯚꯦꯔꯥꯏꯇꯤ ꯌꯨꯝꯒꯤ ꯉꯥꯛꯇꯅꯦ ꯑꯩꯅ ꯈꯜꯂ ꯊꯥꯔꯤꯁꯦ꯫ ꯏꯚꯟ ꯑꯩꯈꯣꯏ ꯁꯤꯒꯤ ꯄꯨꯗꯤꯅꯥꯁꯤꯐꯥꯎꯗ ꯃꯣꯏ ꯃꯌꯥꯡꯒꯤ ꯃꯌꯥꯝ ꯐꯪꯕꯗꯣ ꯑꯁꯤ ꯌꯨꯝꯗꯩ ꯄꯨꯔ ꯊꯥꯔꯦ꯫ ꯑꯩꯈꯣꯏ ꯅꯨꯡꯁꯤꯗꯥꯛꯇꯣ꯫ ꯂꯩ ꯅꯠꯇꯦ, ꯑꯗꯣ ꯑꯩꯈꯣꯏꯒꯤ ꯂꯥꯏ ꯄꯦꯔꯨꯛꯅꯦꯕ, ꯌꯨꯝꯒꯤ ꯄꯦꯔꯨꯛꯇꯣ, ꯑꯗꯨꯗꯤ ꯁꯤꯗ ꯆꯥꯟꯅꯗꯦꯕ꯫ ꯍꯧꯔꯒꯁꯨ ꯃꯆꯥ ꯄꯣꯛꯊꯣꯛꯄ ꯉꯝꯗꯦꯕ꯫ ꯑꯗꯨꯗꯨꯒꯤ ꯁꯤꯁꯦ ꯆꯥꯅꯩꯌꯦꯅ, ꯁꯤꯁꯦ ꯅꯍꯥꯟ ꯁꯤꯡꯖꯨ ꯆꯥꯔꯛꯄ, ꯑꯩꯈꯣꯏꯁꯨ ꯑꯍꯥꯟꯕ ꯈꯪꯕꯅꯦꯕ ꯁꯤꯁꯦ꯫ ꯑꯗꯨ ꯑꯗꯨꯝ ꯍꯥꯎꯋꯦ ꯆꯥꯕ, ꯈꯥꯇꯛ ꯈꯥꯠ ꯀꯩꯅꯣ ꯇꯧꯔꯒ꯫ ꯃꯥꯅꯦ, ꯃꯥꯅꯦ, ꯃꯥꯅꯦ꯫ ꯀꯩꯅꯣꯗꯤ ꯋꯦꯠꯇꯤ ꯑꯁ ꯀꯦꯖꯤ ꯑꯃꯅꯦ ꯍꯥꯏꯔꯒ ꯆꯥꯅꯤꯡꯉꯥꯏꯗꯤ ꯑꯃꯐꯥꯎ ꯌꯥꯎꯗꯕꯗꯣ ꯃꯟꯊꯣꯛꯑꯒ꯫ ꯃꯥꯏꯔꯦꯟ ꯃꯇꯣꯟꯒꯁꯦ ꯂꯝ ꯑꯃ ꯁꯥꯕ ꯌꯣꯜꯂꯦ꯫ ꯃꯥꯅꯦ, ꯃꯥꯅꯦ, ꯃꯥꯅꯦ꯫ ꯇꯨꯅꯤꯡꯈꯣꯛ ꯆꯥꯔꯁꯨ ꯄꯥꯝꯃꯦ꯫ ꯃꯥ ꯐꯨꯛꯅꯕ ꯊꯥꯡ ꯄꯨꯔꯛꯀꯅꯤ꯫ ꯕꯣꯔꯥ ꯂꯧꯔ ꯆꯥꯕꯩꯗꯣ꯫ ꯑꯗꯨ ꯕꯣꯔꯥꯗꯨꯗ ꯊꯥꯒꯦ ꯇꯨꯅꯤꯡꯈꯣꯛ꯫ ꯌꯥꯏꯌꯦ, ꯑꯗꯣ ꯑꯩꯈꯣꯏꯅꯒ ꯁꯤ ꯊꯥꯏ, ꯇꯨꯅꯤꯡꯈꯣꯛ ꯁꯤ ꯊꯥꯔꯤꯁꯦ꯫ ꯁꯨꯃꯥꯏꯅ ꯄꯣꯠ ꯆꯩ ꯂꯣꯏꯅꯃꯛ ꯑꯩ ꯍꯥꯟꯅ ꯕꯣꯔꯥ ꯀꯩꯅꯣ ꯉꯥꯛꯇꯅꯦ꯫ ꯁꯤꯗ ꯍꯧꯖꯤꯛ ꯊꯥꯔꯤꯕ ꯁꯤꯒꯨꯝꯕ ꯉꯥꯛꯇꯅꯦ, ꯏꯆꯝ ꯆꯝꯕ ꯆꯦꯔꯪ ꯉꯥꯛꯇꯅꯦ ꯑꯩꯅ ꯊꯥꯔꯝꯃꯤꯁꯦ꯫ ꯁꯤꯗꯤ ꯀꯣꯟꯅ ꯂꯧꯕꯅꯦꯕ ꯑꯩꯅ ꯌꯥꯝꯃꯛꯑꯀꯥꯟꯗ꯫ ꯁꯤꯗꯤ ꯇꯣꯉꯥꯟꯅ ꯃꯣꯏ ꯄꯣꯠ ꯊꯥꯅꯕ ꯂꯩꯕ ꯆꯦꯔꯪꯅꯦꯕ꯫ ꯃꯣꯏ ꯒꯝꯂꯥꯗꯣ ꯀꯩꯁꯨ ꯀꯨꯏꯅ, ꯄ꯭ꯂꯥꯁꯇꯤꯛꯁꯨ ꯀꯩꯁꯨ ꯀꯨꯏꯅ ꯆꯠꯇꯦ ꯃꯣꯏꯒꯤꯗꯣ꯫ ꯁꯤꯁꯤꯅ ꯍꯦꯟꯅ ꯐꯕꯅꯦ꯫ ꯑꯗꯨꯅ ꯈꯛꯇꯪ꯫ ꯑꯩꯗꯣ ꯀꯩꯅꯣ ꯂꯩꯍꯧꯋꯦ꯫ ꯑꯩꯈꯣꯏ ꯌꯨꯝꯕꯨꯅ ꯄꯤꯕ ꯃꯣꯏꯒꯤ ꯔꯨꯝ ꯈꯨꯗꯤꯡꯒꯨꯝꯕ ꯍꯥꯞꯄꯒꯤ ꯀꯧꯇꯥꯗꯣ꯫ ꯑꯗꯨ ꯄꯤꯔꯛꯑꯦ ꯃꯥꯅ꯫ ꯑꯩꯅ ꯁꯨꯝ ꯇꯦꯠ ꯇꯦꯠ ꯇꯧ ꯁꯥꯟꯅꯕꯗꯣ꯫ ꯃꯥꯅꯦ, ꯃꯥꯅꯦ, ꯃꯥꯅꯦ꯫ ꯀꯨꯏꯗ꯭ꯔꯤꯀꯣ ꯍꯦꯛꯈꯤꯗꯣ? ꯆꯔꯥ ꯐꯥꯈꯤꯔꯣꯏꯅꯅꯦ ꯍꯦꯛꯇꯕ꯫ ꯀꯨꯏꯗ꯭ꯔꯤꯕꯅꯦꯕ ꯍꯦꯛꯈꯤꯕꯗꯣ꯫ ꯃꯔꯥꯒ ꯂꯩꯕꯥꯛꯀ ꯁꯝꯅꯕꯒꯤꯅꯦ꯫ ꯁꯤꯒꯤ ꯊꯥꯗꯣꯛꯄꯁꯤꯁꯨꯅꯦ, ꯐꯖꯔꯦ꯫ ꯆꯤꯠ ꯂꯥꯎꯕ ꯃꯆꯥ ꯑꯃꯅꯤ ꯇꯧꯔꯒ꯫ ꯃꯇꯣꯟ ꯃꯆꯥ ꯃꯆꯥ ꯈꯛꯇꯅꯤ ꯊꯥꯗꯣꯛꯈꯤꯕꯗꯣ꯫ ꯑꯗꯨꯝ ꯍꯧ ꯀꯩꯅꯣ ꯇꯧꯔ ꯃꯔꯥ ꯆꯠꯄ ꯃꯇꯣꯟ ꯊꯤꯌꯣ꯫ ꯍꯥꯏꯗꯤ ꯑꯗꯨꯅ ꯊꯨꯅ ꯁꯨꯡꯁꯣꯏ ꯁꯣꯏꯗꯅ ꯁꯤꯌꯣꯔ ꯑꯣꯏꯅ ꯍꯧꯋꯤꯗꯅ꯫ ꯅꯪ ꯆꯦꯆꯦꯒ ꯁꯛ ꯈꯪꯅꯔꯕꯣ? ꯅꯦ ꯅꯨꯡꯁꯤꯌꯦ ꯍꯥꯏꯌꯣ꯫ ꯑꯁ, ꯌꯥꯝꯃꯦ, ꯏꯕꯦꯝ, ꯍꯔꯥꯎ꯫ ꯑꯣ, ꯑꯗꯨꯗꯨ ꯀꯥꯔ꯫ ꯑꯣ, ꯀꯥꯔ ꯄꯥꯝꯃꯦ ꯍꯥꯏꯕ꯫ ꯃꯥꯏ ꯂꯣꯟꯁꯦ, ꯃꯥꯏ ꯀꯩꯅꯣ ꯗꯨꯗꯨ ꯀꯥꯔ꯫ ꯍꯥ? ꯁꯤꯗꯒꯤ ꯁꯥꯟꯅꯄꯣꯠ ꯗꯨꯗꯨ ꯀꯥꯔ, ꯗꯨꯗꯨ ꯊꯧꯅꯕ ꯀꯥꯔ ꯍꯥꯏꯕ꯫ ꯃꯥꯏ ꯀꯥꯔ ꯄꯥꯝꯕ꯫ ꯑꯣ, ꯃꯊꯪ ꯑꯣꯛꯇꯣꯕꯔꯗ ꯂꯥꯛꯀꯅꯤ꯫ ꯀꯔꯤꯅꯣ? ꯑꯣꯒꯁ꯫ ꯑꯥꯒꯁ, ꯂꯣꯏꯔꯦꯀꯣ? ꯁꯦꯞꯇꯦꯝꯕꯔ, ꯑꯣꯛꯇꯣꯕꯔ, ꯑꯥꯒꯁꯇꯤ ꯂꯣꯏꯔꯕꯒꯨꯝꯕꯅꯤ꯫ ꯁꯦꯞꯇꯦꯝꯕꯔ, ꯑꯣꯛꯇꯣꯕꯔ꯫ ꯀꯌꯥꯅꯣ ꯑꯩꯈꯣꯏꯅꯤꯒꯤ? 21꯫ ꯑꯗꯨꯏ ꯃꯃꯥꯡꯗꯁꯨ ꯂꯥꯛꯈꯤꯅꯤ꯫ ꯂꯥꯛꯈꯤꯅꯤ, ꯑꯩ ꯃꯤꯠꯀꯤꯁꯨ ꯂꯥꯛꯈꯤꯅꯤ, ꯀꯥꯔꯗꯤꯑꯣꯒꯤꯁꯨ, ꯀꯔꯤꯒꯤꯁꯨ꯫ ꯌꯨꯝꯒ ꯆꯞ ꯃꯥꯟꯅꯈ꯭ꯔꯕꯅꯦ꯫ ꯑꯗ ꯃꯥꯅ ꯉꯥꯡꯕꯁꯦ ꯌꯥꯝ ꯅꯣꯛꯅꯤꯡꯕꯅꯤ꯫ ꯁꯦ, ꯃꯔꯨꯁꯨ ꯄꯤꯒꯦ ꯃꯌꯥꯡꯇꯣꯟꯒꯤ꯫ ꯃꯌꯥꯡꯇꯣꯟꯗꯤ ꯀꯩꯅꯣꯝꯇꯪ ꯊꯥ ꯌꯥꯗꯥꯏꯅꯦ, ꯏꯃꯥ? ꯃꯥꯏ ꯃꯇꯣꯟꯗꯒꯤ꯫ ꯃꯇꯣꯟꯗꯩ ꯊꯥꯕꯗꯤ꯫ ꯅꯠꯇꯦ, ꯅꯠꯇꯦ, ꯁꯤ ꯅꯠꯇꯦ꯫ ꯃꯇꯣꯟꯗꯩ ꯊꯥꯕꯗꯨꯅ ꯃꯌꯥꯡꯒꯤꯗꯣ꯫ ꯗꯦꯁꯀꯤꯗꯣ, ꯗꯦꯁꯀꯤ꯫ ꯑꯗꯣ ꯍꯥꯎꯇꯕꯤꯗꯨꯅꯦꯕ ꯑꯗꯣ꯫ ꯃꯅꯝ ꯑꯝꯇ ꯅꯝꯗꯕꯅꯦꯕ ꯑꯗꯣ꯫ ꯑꯩꯈꯣꯏꯔꯣꯝꯗꯁꯨ ꯑꯥꯗ ꯍꯧꯋꯦ, ꯑꯗꯨꯗꯤ ꯁꯤꯁꯨ ꯁꯨꯡꯁꯤ ꯁꯤꯔꯣꯏꯕꯀꯣ꯫ ꯀꯩꯅꯣ ꯇꯧꯔꯒ ꯍꯥꯎꯇꯕꯅꯦꯕ ꯍꯥꯎꯗꯤ꯫ ꯀꯥꯞꯃꯨꯛ ꯁꯥꯡꯕꯅꯦ꯫ ꯑꯗꯣ ꯄꯥꯝꯕꯤꯁꯨ ꯈ꯭ꯋꯥꯡꯃꯨꯛ ꯋꯥꯡꯕꯅꯦ꯫ ꯑꯗꯣ ꯌꯥꯝ ꯐꯔꯛꯄꯅꯦ꯫ ꯌꯦꯡꯕꯗꯗꯤ ꯃꯥꯅ ꯌꯥꯝ ꯐꯖꯕ ꯍꯦꯟꯕꯅꯦꯕ꯫ ꯇꯧꯋꯦ, ꯇꯧꯋꯦ, ꯇꯧꯋꯦ꯫ ꯑꯗꯣ ꯆꯥꯔꯀꯥꯟꯗ ꯃꯍꯥꯎꯗꯤ ꯑꯝꯇ ꯌꯥꯎꯗꯕꯅꯦꯕ꯫ ꯑꯩꯗꯤ ꯃꯔꯣꯏ ꯃꯄꯥꯡꯁꯦ ꯌꯥꯝ ꯄꯥꯝꯃꯦ꯫ ꯃꯅꯝ ꯌꯥꯎꯗꯦ꯫ ꯑꯩꯅ ꯍꯥꯏꯅꯦꯕ, ꯆꯠꯀꯥꯟꯗ ꯃꯣꯏ ꯃꯌꯥꯡ ꯃꯇꯣꯟꯗꯣ ꯃꯅꯝ ꯅꯝꯒꯦꯀꯣ, ꯑꯩꯈꯣꯏ ꯁꯤꯒ ꯃꯥꯟꯅꯗꯦ꯫ ꯆꯥꯔꯣꯏꯌꯦ꯫ ꯑꯗꯨꯒ ꯁꯤ ꯃꯌꯥꯝꯁꯤꯗꯩꯁꯨ ꯁꯤꯒꯤ ꯑꯄꯤꯛꯄꯁꯦ, ꯁꯤꯁꯤꯅꯦꯕ ꯑꯃꯈꯛ ꯍꯧꯔꯝꯃꯤꯁꯦ꯫ ꯁꯤꯗꯒꯤꯅꯦꯕ ꯂꯣꯏ ꯑꯣꯔꯤꯖꯤꯅꯦꯜꯁꯦ꯫ ꯁꯤꯒꯤ ꯃꯆꯥ ꯉꯥꯛꯇꯅꯦꯕ ꯁꯤꯁꯦ꯫ ꯌꯨꯝꯗ ꯁꯤꯗ ꯅꯠꯇꯕ꯫ ꯇꯧꯔꯒꯅꯦ, ꯁꯥꯟꯅꯕꯗꯁꯨ ꯇꯧ ꯅꯛꯈ꯭ꯔꯒ ꯀꯟꯊꯣꯛꯄꯁꯨ ꯌꯥꯗ ꯐꯪꯍꯧꯗ꯫ ꯁꯤꯁꯨ ꯈꯣꯡ ꯌꯥꯗ꯫ ꯄꯣꯝꯃꯦ꯫ ꯀꯀꯥ ꯀꯨꯝꯃꯁꯤꯔꯥ? ꯍꯥ? ꯌꯥꯝ ꯌꯥꯅꯈ꯭ꯔꯦ꯫ ꯌꯥꯝ ꯅꯨꯡꯁꯤꯌꯦ꯫ ꯑꯗꯨꯝ ꯅꯞꯄꯦ꯫ ꯅꯪꯁꯨ ꯅꯦꯅꯦ ꯍꯣꯏꯔꯣꯝ ꯆꯠꯂꯒꯦꯔꯣ? ꯁꯤꯒꯤ ꯈꯨꯟꯐꯝꯁꯦ ꯑꯩꯈꯣꯏ ꯑꯗꯨꯝ ꯊꯥꯗꯦꯕꯀꯣ꯫ ꯅꯦꯅꯦ ꯅꯠꯇꯦ, ꯃꯤ ꯂꯥꯛꯄ ꯀꯥꯟꯗ ꯊꯥꯕ꯫ ꯑꯗꯨꯗ ꯈꯨꯟꯐꯝ ꯍꯦꯛ ꯊꯥꯔꯕ, ꯅꯦꯅꯦ ꯂꯥꯛꯑꯅꯤ, ꯀꯀꯥ ꯂꯥꯛꯑꯅꯤ, ꯂꯥꯛꯑꯅꯤ꯫ ꯃꯤ ꯂꯥꯛꯄ ꯌꯥꯝ ꯍꯔꯥꯎꯋꯦꯕ ꯃꯥꯗꯤ, ꯃꯤ ꯑꯅꯧꯕ ꯂꯥꯛꯄꯗꯣ꯫ ꯑꯗ ꯁꯤ ꯍꯦꯛ ꯊꯥꯔꯀꯥꯟꯗ ꯁꯤꯂꯥꯅ ꯁꯨꯝ ꯐꯝꯐꯝ ꯁꯦꯝꯍꯧꯔꯕ, ꯑꯗꯨꯗꯤ ꯃꯥ ꯍꯥꯏꯅꯤ, "ꯅꯦꯅꯦ ꯀꯀꯥ ꯂꯥꯛꯑꯅꯤ"꯫ ꯑꯌꯥꯝꯕꯅ ꯑꯗꯨꯝ ꯅꯦꯅꯦ ꯀꯀꯥ, ꯅꯦꯅꯦ ꯀꯀꯥ ꯀꯧꯕꯗꯨꯗꯕ꯫ ꯑꯗꯨꯒ ꯏꯅꯥꯎꯅꯨꯄꯤꯅ ꯀꯣꯟꯊꯣꯡꯗ ꯊꯣꯛꯎꯔꯒ, "ꯏꯆꯦ ꯇꯃꯥꯕꯤ ꯍꯣꯏꯗꯤ ꯀꯥꯔꯗ ꯄꯣꯠꯀ ꯄꯤꯛ ꯊꯟꯅ ꯍꯥꯞꯄꯒ ꯆꯦꯟꯈ꯭ꯔꯦ꯫ ꯄꯣꯠꯇꯨꯅ ꯑꯇꯩ ꯅꯠꯇꯕꯖꯥꯠꯅꯤ, ꯊꯥꯔ ꯇꯨꯝꯅꯕ ꯐꯤꯒ ꯐꯛꯀ ꯀꯥꯡꯒꯟꯒ ꯄꯨꯔꯤꯖꯥꯠꯅꯤ ꯃꯣꯏꯗꯣ"꯫ ꯑꯗꯩꯗꯤ ꯑꯩꯅ, "ꯑꯁ, ꯑꯗꯨ ꯅꯣꯏ ꯀꯥꯏꯗꯅꯣꯅ" ꯑꯩ ꯐꯣꯟ ꯇꯧꯒꯦꯅ ꯇꯧꯔꯒ, "ꯇꯃꯥꯕꯤ ꯅꯣꯏ ꯀꯥꯏ ꯆꯦꯟꯕ?" "ꯆꯦ ꯕꯦꯝ, ꯃꯩꯇꯩ ꯂꯩꯀꯥꯏ ꯆꯠꯀꯦ ꯇꯧꯅꯦ, ꯑꯗꯨ ꯏꯅꯦ ꯃꯨꯛꯇꯥꯕꯂꯤꯅ ꯃꯩꯇꯩ ꯂꯩꯀꯥꯏꯗꯤ ꯀꯩꯅꯣꯅꯦ, ꯇꯥꯔꯒꯦꯠ ꯃꯐꯝꯅꯦ, ꯆꯠꯀꯦꯅ ꯁꯤꯕꯥꯏ ꯀꯦꯝꯗ ꯆꯠꯂꯣ" ꯍꯥꯏꯕꯗ, "ꯑꯩꯈꯣꯏ ꯁꯤꯕꯥꯏ ꯀꯦꯝ ꯆꯠꯂꯦ, ꯅꯣꯏꯁꯨ ꯂꯥꯛꯑꯣ, ꯏꯇꯩꯒ ꯒꯥꯔꯤ ꯃꯆꯥꯗꯨꯗ ꯇꯨꯝꯅꯕ ꯊꯥꯅꯕ ꯐꯛ ꯑꯃ ꯄꯨꯔꯒ ꯂꯥꯛꯑꯣ, ꯀꯥꯡꯈꯟ ꯑꯃꯒ, ꯀꯥꯡ ꯃꯇꯝꯅꯤꯅ" ꯍꯥꯏꯌꯦ꯫ ꯑꯗꯩꯗꯤ ꯑꯩꯅ ꯃꯄꯥꯗ ꯍꯥꯏꯔꯦ, "ꯆꯠꯂꯁꯦꯅ" ꯆꯠ ꯍꯥꯏꯔꯒ ꯒꯥꯔꯤ ꯃꯆꯥꯁꯤꯗ ꯑꯩꯈꯣꯏ ꯆꯠ ꯇꯣꯡꯈꯠꯂꯦ꯫ ꯉꯥꯎ ꯆꯠꯂꯦ ꯑꯩꯁꯨ ꯍꯥꯎ ꯃꯥꯅ ꯍꯥꯏꯒꯦ ꯒꯥꯔꯤꯁꯦ ꯂꯥꯏ ꯊꯥꯟꯗꯕꯤ ꯊꯧꯔꯒ꯫ ꯑꯧ꯫ ꯃꯩꯇꯩꯅꯦ ꯀꯥꯏ ꯆꯦꯜꯂꯤꯕ ꯍꯪꯉꯛꯀꯗ꯭ꯔꯥ ꯀꯤꯗꯅꯀꯣ ꯍꯥꯎ ꯁꯥꯔ ꯈꯣꯡꯒ꯭ꯔꯥꯎ ꯁꯦꯠꯂꯒ ꯑꯗꯨꯝ ꯆꯠꯂꯦꯕ꯫ ꯁꯤꯐꯥꯏꯒꯤ ꯑꯃꯨꯛ ꯆꯪꯒꯦ ꯌꯥꯗ꯭ꯔꯦꯅꯦ ꯑꯃꯨꯛ ꯏꯔꯥꯡꯗꯣ ꯍꯧꯗ꯭ꯔꯤꯕꯅꯤꯅ ꯆꯨꯔꯆꯥꯟꯄꯨꯔꯗꯗꯤ꯫ ꯑꯗꯣ ꯑꯩꯈꯣꯏꯒꯤ ꯂꯩꯀꯥꯏꯗꯒꯤ ꯁꯤꯐꯥꯏ ꯑꯣꯐꯤꯁꯥꯔ ꯑꯃ ꯂꯩꯌꯦ꯫ ꯑꯩꯈꯣꯏ ꯃꯇꯩ ꯃꯅꯥꯎ ꯁꯤꯐꯥꯏ ꯀꯦꯝꯇ ꯂꯩꯈ꯭ꯔꯦ ꯍꯥꯏꯕꯁꯦ ꯇꯥꯔꯦꯕ꯫ ꯑꯗꯨ ꯐꯣꯟ ꯇꯧꯔꯦꯅ ꯃꯥꯏ ꯅꯨꯄꯤꯁꯤꯗ ꯑꯗꯨꯝ ꯁꯥꯟꯇꯣꯛꯄꯗ ꯊꯣꯛꯑ ꯉꯥꯡꯅꯍꯜꯂꯣ꯫ ꯑꯩꯈꯣꯏ ꯒꯦꯠꯇ ꯂꯩꯔꯦ ꯍꯥꯏꯔꯒ ꯃꯣꯏꯒꯤ ꯔꯨꯇꯤꯑꯣ ꯑꯗꯒꯤ ꯆꯥꯛꯑꯣ ꯌꯦꯔꯨꯝ ꯊꯣꯡꯕꯑꯣ ꯈꯥꯃꯦꯟ ꯑꯂꯨ ꯁꯥꯛꯑꯣ ꯇꯧꯔꯒ ꯑꯩꯈꯣꯏ ꯃꯤ 16 ꯈꯛꯇꯅꯦꯕ ꯅꯍꯥꯟ ꯆꯪꯉꯤꯁꯦ꯫ ꯑꯩꯈꯣꯏ 16ꯇꯤ ꯁꯤꯔꯔꯣꯏꯀꯣ, ꯑꯇꯩ ꯂꯣꯏ ꯁꯤꯔꯁꯨ ꯍꯥꯏꯅ ꯈꯜꯂꯦꯕ ꯑꯩꯈꯣꯏꯁꯦ꯫ ꯐꯖꯅ ꯆꯥꯔꯦ꯫ ꯑꯗꯨꯒ ꯄꯨꯡ 6:30, 7 ꯁꯤꯗꯒꯤꯅ ꯅꯣꯡꯉꯥꯟ ꯐꯥꯎꯁꯤꯗꯗꯤ ꯑꯅꯤ ꯌꯧꯔꯛ, ꯃꯉꯥ ꯌꯧꯔꯛ, 10 ꯌꯧꯔꯛ, 20 ꯌꯧꯔꯛ, ꯂꯩꯐꯝꯁꯦ ꯆꯜꯂꯛꯇ꯭ꯔꯕ꯫ ꯀꯤꯔꯤꯛ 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 ꯍꯦꯛꯇ ꯏꯟꯅꯔꯛꯑꯕꯅꯦꯕ꯫ ꯑꯗꯩ ꯅꯨꯄꯤ ꯇꯣꯉꯥꯟ ꯅꯨꯄꯥ ꯇꯣꯉꯥꯟ ꯂꯩꯔꯒ ꯑꯃꯨꯛ ꯈꯥꯏꯗꯣꯛꯄꯤꯔꯦ꯫ ꯑꯗꯣ ꯑꯩꯈꯣꯏꯅ ꯂꯩꯔꯤꯗꯨꯅ ꯃꯣꯏꯒꯤ ꯁꯤꯐꯥꯏꯒꯤ ꯍꯥꯟꯅ ꯀꯣꯔꯣꯅꯥ ꯃꯇꯝꯒꯤ ꯀ꯭ꯋꯥꯔꯦꯟꯇꯥꯏꯟ ꯇꯧꯕ, ꯀꯣꯔꯣꯅꯥ ꯅꯥꯕ ꯃꯤ ꯂꯩꯐꯝꯒꯤ ꯑꯣꯏꯔ ꯑꯗꯨ ꯃꯐꯝ ꯑꯣꯏꯕꯩ ꯇꯧꯔꯕ꯫ ꯆꯤꯟꯅ ꯆꯤꯟꯅ ꯑꯩꯗꯤ ꯐꯝꯐꯝ ꯐꯪꯖꯍꯧꯔꯦ꯫ ꯑꯩꯈꯣꯏ ꯃꯤ ꯑꯍꯨꯝ ꯇꯨꯝꯗꯣꯏꯅꯦ ꯑꯗꯨꯁꯨ꯫ ꯑꯗꯨꯃꯥꯏꯅ ꯇꯧꯔꯒ ꯑꯗꯨ ꯂꯩ, ꯅꯣꯡꯉꯥꯟꯕꯗꯩꯗꯤ ꯐꯖꯔꯦ ꯆꯥꯛꯇꯣ ꯃꯤ ꯃꯌꯥꯝꯗꯨꯗ꯫ ꯀꯔꯤꯅꯣꯅꯦ, ꯈꯦꯆ꯭ꯔꯤꯅꯤ ꯀꯩꯅꯣ, ꯍꯋꯥꯏ ꯃꯨꯁꯣꯔꯤꯁꯨ ꯍꯥꯞꯄꯦ, ꯀꯣꯕꯤꯁꯨ ꯍꯥꯞꯄꯦ, ꯑꯗꯨꯒ ꯖꯦꯜꯗ ꯄꯤꯖꯕ ꯆꯥꯛꯇꯣ ꯑꯗꯨꯒꯤ ꯇꯥꯏꯞ ꯇꯧꯔꯝꯃꯅꯦꯕ꯫ ꯍꯥꯞꯄꯒ ꯑꯩꯈꯣꯏꯒꯤ ꯆꯒꯦꯝꯗꯒꯨꯝꯅꯀꯣ, ꯑꯁ, ꯍꯟꯗꯣꯛꯂꯛꯇꯦ ꯃꯥꯜꯂꯦꯕ꯫ ꯃꯤꯁꯤꯡꯁꯦ ꯑꯣꯟꯅꯔꯦ꯫ ꯑꯩꯗꯤ ꯃꯇꯝꯗꯨꯗ ꯏꯁꯥ ꯅꯥꯕꯒꯤ ꯈ꯭ꯋꯥꯡꯁꯦ ꯐꯠꯇ꯭ꯔꯤꯕꯒꯤ ꯍꯤꯗꯥꯛ ꯆꯥꯗꯦꯕ꯫ ꯑꯁ, ꯃꯁꯤ ꯆꯥꯗ꯭ꯔꯗꯤ ꯑꯩꯗꯤ ꯍꯤꯗꯥꯛ ꯆꯥ ꯌꯥꯔꯣꯏꯀꯣ꯫ ꯍꯤꯗꯥꯛꯇꯨꯗꯤ ꯌꯦꯞꯄꯛꯑꯦꯕ ꯑꯩꯁꯦ ꯁꯤꯡꯉꯤ ꯃꯌꯥꯝꯅ꯫ ꯃꯁꯤ ꯆꯥꯗ꯭ꯔꯗꯤ ꯌꯥꯔꯣꯏꯀꯣ ꯍꯥꯏꯅ ꯃꯌꯥꯝꯁꯤꯡꯁꯤꯅ ꯇꯧ ꯇꯧꯔꯦ꯫ ꯅꯣꯏ ꯑꯗꯨꯝ ꯑꯝꯇ ꯇꯧꯈꯤꯅꯨ, ꯑꯝꯇ ꯅꯝꯈꯤꯒꯦ ꯍꯥꯏꯅꯀꯣ, ꯃꯤꯠ ꯅꯥ ꯎꯏꯁꯤꯜꯂ ꯀꯤꯠ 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 ꯅꯝꯃ ꯍꯤꯗꯥꯛꯇꯨ ꯆꯥꯕꯗꯨꯗꯗꯤ ꯏꯁꯥꯁꯦ ꯅꯨꯡꯉꯥꯏꯖꯔꯦ꯫ ꯑꯗꯩ ꯅꯨꯡꯊꯤꯟꯗꯨꯗꯅ ꯑꯃꯨꯛ, ꯍꯣꯏ, ꯆꯥꯛꯄꯨꯗꯤ ꯑꯍꯨꯝꯂꯛ ꯄꯤꯌꯦꯕ꯫ ꯅꯨꯡꯊꯤꯟꯗꯨꯗꯅ ꯗꯔꯝ ꯃꯀꯛꯇ ꯈꯥꯕꯩꯗꯨꯅ ꯑꯩꯈꯣꯏꯒꯤ ꯇꯤꯟꯒꯤ ꯀꯧꯇꯥꯗꯣ ꯆꯩꯅ ꯁꯝꯃꯦ꯫ ꯀꯅꯥꯝ ꯆꯥꯔꯣꯏꯃꯦ꯫ ꯁꯤꯅꯤ, ꯁꯤꯗ ꯁꯤ ꯌꯥꯗꯦ ꯈꯜꯂ ꯆꯥꯔꯛꯄꯅꯦꯕ꯫ ꯑꯗꯨꯒ ꯄ꯭ꯂꯦꯠ ꯑꯄꯥꯛꯄ ꯑꯃ ꯐꯪꯉꯦ ꯑꯩꯈꯣꯏꯒꯤ꯫ ꯉꯁꯥꯏ ꯀꯥꯔꯗ ꯆꯦꯜꯂꯦ ꯍꯥꯏꯕꯤꯗꯨꯅ ꯆꯐꯨ, ꯀꯨꯀꯔꯗ ꯆꯥꯛ ꯀꯥꯝꯃ ꯃꯣꯏꯗꯤ ꯄꯨꯔ ꯆꯦꯜꯂꯝꯃꯦꯕ ꯆꯥꯕ ꯅꯪꯗꯕꯒꯤ꯫ ꯑꯗꯨ ꯃꯣꯏ ꯄꯨꯈꯝ ꯑꯄꯥꯛꯄ ꯑꯃ ꯄꯨꯔꯛꯑꯝꯃꯦ꯫ ꯑꯗꯨꯗꯨꯗ ꯑꯩꯈꯣꯏ ꯃꯤ ꯃꯉꯥ ꯇꯔꯨꯛꯀꯤꯁꯦ ꯆꯥꯛꯁꯦ ꯍꯥꯏꯔꯒ ꯃꯤ 4K, 5K ꯍꯥꯏꯔꯒ ꯂꯧꯔꯤꯕ ꯁꯤꯐꯥꯏꯗꯗꯤ꯫ ꯑꯗꯣ ꯃꯣꯏ ꯍꯋꯥꯏꯗꯣ ꯃꯤ ꯃꯉꯥꯒꯤꯗꯨꯗ ꯁꯨꯃꯥꯏꯅ ꯒ꯭ꯔꯣ, ꯒ꯭ꯔꯣ, ꯒ꯭ꯔꯣ ꯑꯣꯠꯂꯒ, ꯀꯧꯇꯥꯗꯣ ꯑꯃ ꯍꯩꯔꯛꯄꯗꯀꯣ, ꯍꯋꯥꯏ ꯃꯀꯨ ꯑꯍꯨꯝꯒꯨꯝꯕ ꯌꯥꯎꯋꯦ꯫ ꯑꯁ꯫ ꯃꯌꯥꯝꯁꯤꯡꯗꯤ ꯀꯞꯅꯔꯦ, ꯑꯩꯗꯤ ꯆꯥꯏ ꯑꯗꯨꯝ꯫ ꯃꯥꯅꯦ, ꯅꯥꯕ ꯍꯤꯗꯥꯛ ꯆꯥꯗꯣꯏꯅꯦ ꯍꯥꯏꯅ꯫ ꯃꯥꯅꯦ꯫ ꯆꯥꯔꯗꯤ, ꯑꯁ, ꯃꯦꯕꯤꯛꯅ ꯅꯅꯥꯛ ꯆꯥꯔꯗꯤ ꯑꯩꯈꯣꯏꯁꯨ ꯈꯔ ꯆꯪꯗꯧ ꯃꯥꯜꯂꯦꯅ ꯑꯩꯈꯣꯏꯁꯦ ꯁꯨꯝ ꯆꯥꯃꯤꯟꯅꯩꯕ꯫ ꯍꯧꯖꯤꯛꯀꯤ ꯑꯣꯐꯤꯁꯥꯔ ꯅꯨꯄꯤ ꯊꯕꯛ ꯂꯩꯁꯤꯡꯗꯤ ꯍꯦꯛꯇ ꯑꯣꯔꯕꯤꯅꯦ꯫ ꯑꯗꯨꯃꯥꯏꯅ ꯇꯧꯔꯗꯤ ꯁꯤꯅꯤꯌꯦ꯫ ꯏꯝꯐꯥꯜ ꯂꯩꯕꯥꯛ ꯌꯧꯕ ꯉꯝꯃꯣꯏ, ꯃꯩꯇꯩ ꯂꯩꯕꯥꯛ ꯌꯧꯕ ꯉꯝꯃꯣꯏ꯫ ꯆꯥꯎꯋꯣ, ꯆꯥꯎꯋꯣ ꯍꯥꯏꯅ ꯊꯦꯝꯃꯒ ꯑꯩꯒ ꯆꯥꯃꯤꯟꯅꯔꯒ ꯑꯗꯨꯃꯥꯏꯅ ꯆꯥꯔꯛꯄ ꯑꯗꯨ꯫ ꯑꯗꯨꯒꯤ ꯅꯨꯃꯤꯠꯇꯨꯗꯒꯤ ꯑꯗꯨꯝ ꯆꯪꯗ꯭ꯔꯕ꯭ꯔꯥ? ꯑꯗꯨꯗ ꯆꯪꯗ꯭ꯔꯦ꯫ ꯆꯥꯕꯗꯣ ꯑꯩꯈꯣꯏꯗꯕꯨ ꯄ꯭ꯂꯦꯠ ꯄꯨꯈꯝꯗꯨꯃ ꯌꯥꯎꯔꯝꯕꯒꯤ ꯑꯩꯈꯣꯏ ꯃꯤ ꯃꯉꯥ ꯇꯔꯨꯛꯁꯦ ꯆꯥꯕ ꯋꯥꯅꯦꯕꯀꯣ꯫ ꯌꯥꯝ ꯅꯨꯡꯁꯤꯕꯅꯦ ꯑꯩꯈꯣꯏꯒꯤ ꯂꯕꯔ ꯃꯅꯥꯗꯣ ꯑꯗꯨꯗ ꯈꯔ ꯆꯥ, ꯑꯗꯒꯤ ꯄꯣꯂꯤꯊꯤꯟ ꯇꯥꯔꯝꯕꯗꯣ ꯀꯕꯣꯛ ꯆꯥꯝꯊꯣꯛꯑꯒ ꯑꯗꯨ ꯈꯔ ꯃꯥꯅꯦ, ꯆꯥ꯫ ꯍꯥꯞꯅꯤꯡꯉꯥꯏ ꯂꯩꯇ꯭ꯔꯕꯅꯤꯅ꯫ ꯍꯧꯔꯝꯃꯦꯕ꯫ ꯑꯗꯨ ꯅꯨꯃꯤꯠ ꯆꯔꯥ ꯑꯃꯗꯤ ꯂꯥꯗꯨ ꯀꯛꯂꯦ꯫ ꯂꯥꯗꯨ ꯂꯣꯏꯈ꯭ꯔꯕꯅꯦ, ꯀꯛ ꯍꯥꯏꯁꯦ ꯈꯔ ꯂꯐꯨꯗꯨ ꯇꯣꯡꯒꯥꯗ ꯑꯃꯨꯛ ꯆꯥꯔꯦ꯫ ꯂꯣꯏꯈ꯭ꯔꯕꯅꯤꯅ ꯎꯄꯥꯏ ꯂꯩꯇꯗ ꯂꯕꯔ ꯃꯅꯥꯗꯨꯗ ꯆꯥꯔꯦꯕ꯫ ꯌꯥꯝ ꯄꯥꯛꯄꯗꯧ ꯃꯥꯟꯕꯅꯤꯅꯦ꯫ ꯑꯗꯨꯒ ꯄꯨꯟꯁꯤꯗꯐꯥꯎꯗꯁꯨ ꯍꯥꯏꯗꯤ ꯃꯪꯗꯐꯥꯎ ꯃꯪꯗꯕ ꯄꯣꯠ ꯉꯥꯛꯇꯅꯤ ꯇꯧꯔꯤꯁꯦ꯫ ꯑꯃꯅꯀꯥꯗꯨ ꯁꯦꯠꯂꯦ꯫ ꯏꯔꯨ ꯂꯨꯕꯗ ꯍꯣꯡꯉꯥꯏ ꯂꯩꯇ꯭ꯔꯕꯅꯤꯅꯀꯣ꯫ ꯑꯗꯨꯝꯕꯗꯨ ꯊꯤꯟꯕꯤꯔꯛꯄ ꯌꯥꯎꯋꯦ꯫ ꯑꯗꯩ ꯑꯩꯈꯣꯏꯗꯤ ꯂꯩꯕꯨ ꯂꯩꯃꯤꯟꯅꯔꯗꯤ ꯂꯣꯏ ꯅꯨꯡꯁꯤꯅꯔꯤꯅꯦ꯫ ꯄ꯭ꯂꯦꯠ ꯑꯅꯤ ꯑꯗꯨꯗꯤ꯫ ꯄꯤꯕꯤꯔꯛꯇꯅ, ꯑꯗꯨꯁꯨ ꯑꯩꯈꯣꯏꯅ ꯆꯥꯔꯒ ꯊꯅꯝꯕ ꯐꯦꯡꯗꯕꯤꯗ ꯑꯣꯏꯅ ꯄꯤꯔꯛꯑꯕꯅꯦꯀꯣ꯫ ꯑꯇꯩꯗꯤ ꯂꯣꯏ ꯄꯨꯕꯤꯈ꯭ꯔ, ꯐꯠꯇꯕꯗꯣ ꯂꯣꯏ ꯂꯩꯍꯧꯔꯕꯅꯤꯅ꯫ ꯍꯨꯔꯥꯟꯈꯤꯕꯅꯦ ꯃꯣꯏꯁꯨ꯫ ꯂꯣꯏ ꯍꯨꯔꯥꯟꯈꯤꯕꯅꯦ, ꯑꯐꯕ ꯃꯈꯩꯗꯤ꯫ ꯄꯩꯁꯥ ꯅꯨꯡꯁꯥ ꯁꯅꯥ ꯂꯨꯄꯥ ꯂꯣꯏ ꯍꯨꯔꯥꯟꯈꯤꯕꯅꯦ꯫ ꯃꯩꯇꯩ ꯅꯥꯔꯣꯟꯗ ꯂꯣꯟꯅ ꯀꯣꯟꯅꯊꯪꯗ ꯊꯥꯏ ꯍꯥꯏꯕ ꯀꯣꯟꯅ ꯊꯥꯕꯅꯦ꯫ ꯏꯅꯥꯎꯄꯤꯗꯨꯁꯨ꯫ ꯑꯗꯨꯒ ꯊꯥ ꯌꯥꯗꯕꯁꯤꯡꯗꯨꯅ ꯗꯣꯖꯔꯅ ꯇꯦꯝꯈꯥꯏꯕ꯫ ꯕꯖꯥꯔꯗꯅꯦ ꯐꯣꯟ ꯌꯣꯟꯐꯝ, ꯂꯦꯞꯇꯣꯞ ꯌꯣꯟꯐꯝꯁꯦ ꯑꯌꯥꯝꯕ ꯂꯣꯏ ꯃꯩꯇꯩ ꯃꯩꯇꯩ ꯉꯥꯛꯇꯅꯦ, ꯑꯆꯧꯕ ꯗꯨꯀꯥꯟꯈꯩꯁꯦ꯫ ꯃꯣꯏꯅ ꯍꯨꯔꯥꯟꯕ ꯃꯌꯥꯝꯗꯣ ꯐꯣꯟꯗꯒꯤ ꯂꯦꯞꯇꯣꯞꯇꯒꯤ, ꯋꯥ꯫ ꯅꯨꯄꯥ ꯑꯃ, ꯋꯥꯁꯤꯡ ꯃꯦꯆꯤꯟ ꯃꯩꯇꯩ ꯂꯩꯀꯥꯏꯗ ꯆꯦꯟꯊꯣꯛꯂꯛꯄꯗꯀꯣ꯫ ꯂꯣꯏ ꯃꯩꯇꯩ ꯉꯥꯛꯇꯅꯦꯕ ꯁꯤꯔꯅꯤ ꯑꯌꯥꯝꯕꯅ꯫ ꯀꯤꯃꯟꯗꯅ ꯍꯥꯎ ꯁꯥꯔꯒ ꯑꯗꯣꯝꯗ ꯆꯦꯟꯊꯣꯛꯂꯀꯥꯟꯗꯀꯣ, ꯐꯣꯟꯁꯦ ꯁꯣꯔꯣꯛꯁꯤꯗ ꯑꯄꯥꯝ ꯄꯥꯝꯕ ꯑꯥꯏꯐꯣꯟꯗꯩ ꯀꯔꯤꯗꯒꯤ ꯂꯦꯞꯇꯣꯞꯇꯩ ꯂꯧꯅ ꯂꯩꯔꯝꯃꯦ꯫ ꯃꯥꯁꯨ ꯍꯥꯎꯔꯣꯝꯗ ꯑꯩꯁꯨ ꯑꯃ ꯄꯤꯌꯣ ꯅꯤꯔꯨꯅꯤ꯫ ꯑꯗꯨꯒ ꯉꯥꯏ ꯂꯧ, ꯉꯥꯏ ꯂꯧ ꯍꯥꯏꯔꯒꯀꯣ, ꯀꯣꯕꯔ ꯑꯃ ꯄꯤꯔꯛꯑꯦ꯫ ꯃꯁꯥꯒꯤ ꯗꯨꯀꯥꯟꯗꯨꯗꯒꯤ ꯎꯄꯥꯏ ꯂꯩꯇ꯭ꯔꯦ꯫ ꯃꯁꯥꯒꯤ ꯗꯨꯀꯥꯟ ꯅꯠꯇꯕ, ꯃꯩꯇꯩ ꯂꯩꯀꯥꯏꯗꯩ ꯆꯦꯟꯊꯣꯛꯂꯛꯄ꯫ ꯑꯗꯨꯒ ꯃꯌꯥꯝꯗꯨ ꯂꯩꯔꯝꯕꯗꯨꯗ ꯍꯧꯔꯣ ꯂꯣꯜꯂꯕ꯫ ꯁꯤꯐꯥꯏ ꯀꯦꯝ ꯌꯧꯅꯕ ꯆꯦꯜꯂꯛꯄꯗꯀꯣ, ꯍꯧꯔꯣ ꯂꯣꯜꯂ ꯆꯦꯜꯂꯛꯑꯕ꯫ ꯍꯥꯏꯗꯨꯗꯤ, ꯀꯩꯅꯣꯗꯒ ꯌꯥꯎꯔꯛꯏꯗꯨꯗꯤ, ꯑꯩꯅ ꯍꯥꯎꯔꯣꯟ, ꯃꯣꯏ ꯃꯔꯣꯟ ꯍꯩꯔꯝꯕꯒꯤ ꯑꯩ ꯍꯤꯡꯉꯤꯅꯤ ꯀꯥꯏꯅꯒ꯫ ꯑꯗꯨ ꯃꯌꯥꯝ ꯌꯥꯎꯋꯦ꯫ ꯑꯃ ꯅꯨꯄꯥ ꯑꯃ ꯍꯧꯖꯤꯛꯀꯤꯁꯦ ꯑꯩꯈꯣꯏ ꯂꯩꯀꯥꯏꯒꯤꯅꯦꯕ, ꯃꯤ ꯃꯌꯥꯝ ꯐꯣꯟ ꯍꯨꯔꯥꯟ ꯂꯩꯕꯗ ꯃꯥꯗꯣ ꯅꯤꯔꯨꯕꯗ꯫ ꯑꯁ, ꯑꯝꯇꯪꯗꯤ ꯈꯨꯟꯒꯦꯅ ꯇꯧꯔ ꯐꯪꯗꯕ, ꯑꯗꯨꯗ ꯑꯅꯤ ꯑꯍꯨꯝ ꯀꯣꯟꯕꯗ ꯑꯝꯇꯪ ꯄꯤꯌꯣ, ꯅꯤꯔꯨꯕꯗ ꯉꯥꯏ ꯂꯧ ꯍꯥꯏꯔꯛꯑꯦ꯫ ꯍꯧꯖꯤꯛ ꯅꯣꯛꯑꯒ ꯇꯥꯔ ꯋꯥꯅꯤ, ꯅꯣꯛꯑꯒ ꯄꯩꯁꯥ ꯂꯤꯔ ꯌꯥꯝ ꯋꯥꯅꯤ꯫ ꯄꯩꯁꯥ ꯌꯥꯝ ꯌꯥꯝ ꯐꯪꯕ ꯏꯃꯨꯡꯁꯨ ꯌꯥꯎꯈ꯭ꯔꯕꯅꯦ꯫ ꯑꯩꯈꯣꯏꯗꯨ ꯍꯦꯛ ꯃꯃꯥꯡꯗ ꯍꯅꯨꯕ ꯑꯃ ꯂꯩꯖꯩꯌꯦ꯫ ꯁꯦꯟꯗꯣꯏ ꯆꯥꯔꯒ ꯌꯥꯝ ꯅꯨꯡꯉꯥꯏ ꯂꯩꯖꯕꯀꯣ꯫ ꯃꯩꯇꯩꯔꯣ ꯍꯥꯏꯁꯦ? ꯃꯩꯇꯩ꯫ ꯃꯥꯒꯤ ꯌꯨꯝ ꯂꯨꯠ ꯇꯧꯕꯁꯤꯡꯗꯨꯗꯤ ꯄꯩꯁꯥ ꯕꯟꯗꯜ ꯕꯟꯗꯜ ꯐꯪꯉꯝꯅꯤ꯫ ꯑꯁ꯫ ꯑꯩꯈꯣꯏꯒꯤ ꯍꯦꯛ ꯈꯪꯅꯕ ꯑꯗꯨꯋꯥꯏꯒꯤ ꯑꯉꯥꯡꯁꯤꯡꯅ ꯃꯣꯏ ꯇꯦꯔꯦꯁ ꯃꯊꯛꯇ ꯌꯦꯡꯕꯗ ꯑꯁ ꯌꯥꯝ ꯐꯪꯈ꯭ꯔꯦ ꯄꯩꯁꯥ꯫ ꯑꯗꯣ ꯑꯩꯅ ꯇꯧꯔꯨꯅꯨꯗ, ꯑꯩꯈꯣꯏꯔꯣꯝꯗ ꯇꯧꯕꯗꯨꯁꯨ ꯑꯩꯈꯣꯏꯅ ꯃꯤꯠꯇꯒꯤ ꯄꯤ ꯇꯥꯔꯤ ꯁꯨꯃꯥꯏꯅ ꯃꯤꯁꯨ ꯇꯥꯔꯝꯅꯤ, ꯀꯩꯝ ꯇꯧꯔꯨꯅꯨ꯫ ꯃꯥꯅꯦ, ꯃꯥꯅꯦ, ꯆꯞ ꯃꯥꯟꯅꯩ, ꯆꯞ ꯃꯥꯟꯅꯩ꯫ ꯃꯥꯅꯦ, ꯆꯞ ꯃꯥꯟꯅꯩ꯫ ꯍꯥꯏꯕꯅꯦ꯫